ꯈꯨꯔꯨꯝꯖꯔꯤ꯫ ꯏꯃꯦꯖ ꯄꯥꯎꯗ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯗ ꯈꯦꯇ꯭ꯔꯤꯃꯌꯨꯝ ꯃꯨꯅꯤꯟꯗ꯭ꯔꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ ꯆꯤꯐ ꯃꯤꯅꯤꯁꯇꯔ ꯑꯦꯟ ꯕꯤꯔꯦꯟꯒꯤ ꯌꯥꯎꯅ ꯃꯤꯔꯦꯞ ꯀꯌꯥꯒꯤ ꯐꯤꯔꯥꯜ ꯆꯤꯡꯈꯠꯄꯒꯤ ꯊꯧꯔꯝ ꯄꯥꯡꯊꯣꯛꯅꯈ꯭ꯔꯦ꯫ ꯍꯧꯈꯤꯕ ꯄꯨꯡ 24ꯗ ꯃꯅꯤꯄꯨꯔꯗ ꯃꯤꯑꯣꯏ 92 ꯄꯣꯖꯤꯇꯤꯚ ꯑꯣꯏꯈꯤ, ꯑꯃ ꯂꯩꯈꯤꯗ꯭ꯔꯦ꯫ ꯂꯣꯏꯅꯅ ꯄ꯭ꯔꯥꯏꯝ ꯃꯤꯅꯤꯁꯇꯔ ꯃꯣꯗꯤꯅ ꯄꯟꯖꯥꯕꯇ ꯚꯣꯠ ꯈꯣꯝꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯂꯥꯛꯂꯤꯕ ꯐꯦꯕ꯭ꯔꯨꯋꯥꯔꯤ 28 ꯑꯃꯗꯤ ꯃꯥꯔꯆ 5ꯗ ꯇꯥꯡꯀꯛ ꯑꯅꯤ ꯊꯣꯛꯅ ꯄꯥꯡꯊꯣꯛꯀꯗꯧꯔꯤꯕ 12ꯁꯨꯕ ꯃꯅꯤꯄꯨꯔ ꯑꯦꯁꯦꯝꯕ꯭ꯂꯤ ꯏꯂꯦꯛꯁꯟꯒ ꯃꯔꯤ ꯂꯩꯅꯅ ꯍꯩꯉꯥꯡ ꯀꯦꯟꯗ꯭ꯔꯗ BJP ꯃꯤꯔꯦꯞ ꯑꯣꯏꯅ ꯃꯤꯈꯜ ꯊꯦꯡꯅꯒꯗꯧꯔꯤꯕ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍꯒꯤ ꯃꯌꯨꯝꯗ ꯃꯤꯈꯜꯒꯤ ꯐꯤꯔꯥꯜ ꯆꯤꯡꯈꯠꯄꯒꯤ ꯊꯧꯔꯝ ꯄꯥꯡꯊꯣꯛꯈ꯭ꯔꯦ꯫ ꯂꯣꯏꯅꯅ ꯍꯧꯈꯤꯕ ꯆꯍꯤ 5ꯗ ꯈꯣꯡꯖꯦꯜ ꯌꯥꯡꯅ ꯆꯥꯎꯈꯠ ꯊꯧꯔꯥꯡꯒꯤ ꯊꯕꯛꯁꯤꯡ ꯑꯊꯨꯕ ꯃꯇꯝꯗ ꯄꯥꯏꯈꯠꯄ ꯉꯝꯈꯤꯕ ꯑꯗꯨ ꯃꯊꯪꯒꯤ BJP ꯂꯩꯉꯥꯛꯇꯗꯤ ꯁꯔꯨꯛ ꯑꯅꯤ ꯍꯦꯟꯅ ꯌꯥꯝꯅ ꯊꯨꯅ ꯌꯥꯡꯅ ꯄꯥꯏꯈꯠꯄ ꯉꯝꯂꯒꯅꯤ ꯍꯥꯏꯅ ꯑꯁꯥꯝꯒꯤ ꯆꯤꯐ ꯃꯤꯅꯤꯁꯇꯔꯁꯨ ꯑꯣꯏꯔꯤꯕ ꯅꯦꯗꯥꯒꯤ ꯀꯟꯚꯦꯅꯔ ꯍꯦꯃꯟꯇ ꯕꯤꯁ꯭ꯋꯥ ꯁꯔꯃꯅ ꯐꯣꯡꯗꯣꯛꯈ꯭ꯔꯦ꯫ ꯍꯟꯗꯛ ꯄꯥꯡꯊꯣꯛꯀꯗꯧꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯏꯂꯦꯛꯁꯟꯗ ꯍꯩꯉꯥꯡ ꯀꯦꯟꯗ꯭ꯔꯗ BJP ꯃꯤꯔꯦꯞ ꯑꯣꯏꯅ ꯃꯤꯈꯜ ꯊꯦꯡꯅꯒꯗꯧꯔꯤꯕ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍꯒꯤ ꯃꯤꯈꯜꯒ ꯃꯔꯤ ꯂꯩꯅꯅ ꯐꯤꯔꯥꯜ ꯆꯤꯡꯈꯠꯄꯒ ꯂꯣꯏꯅꯅ ꯂꯨꯋꯥꯡꯁꯪꯕꯝꯗ ꯂꯩꯕ ꯅꯤꯠꯁꯨ ꯒ꯭ꯔꯥꯎꯟꯗ ꯄꯥꯡꯊꯣꯛꯈꯤꯕ ꯃꯤꯌꯥꯝꯒꯤ ꯃꯤꯐꯝ ꯑꯃꯗ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥ ꯁꯔꯃꯅ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯑꯁꯥꯝꯒꯤ ꯆꯤꯐ ꯃꯤꯅꯤꯁꯇꯔ ꯍꯦꯃꯟꯇ ꯕꯤꯁ꯭ꯋꯥꯅ ꯃꯈꯥ ꯇꯥꯅ ꯐꯣꯡꯗꯣꯛꯈꯤꯕꯗꯗꯤ, ꯃꯅꯤꯄꯨꯔꯗ ꯀꯣꯡꯒ꯭ꯔꯦꯁ ꯄꯥꯔꯇꯤꯅ ꯆꯍꯤ 15 ꯂꯩꯉꯥꯛ ꯁꯥꯁꯟ ꯇꯧꯔꯝꯕꯗ ꯃꯅꯤꯄꯨꯔ ꯃꯆꯦꯠ ꯃꯆꯦꯠ ꯊꯣꯛꯅ ꯊꯨꯒꯥꯏꯔꯝꯕꯅꯤ꯫ ꯃꯇꯝ ꯑꯗꯨꯒꯤ ꯀꯣꯡꯒ꯭ꯔꯦꯁ ꯂꯩꯉꯥꯛꯅ ꯗꯤꯚꯥꯏꯗ ꯑꯦꯟ ꯔꯨꯜ ꯄꯣꯂꯤꯁꯤ ꯆꯠꯊꯗꯨꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯨꯗꯤꯡꯃꯛꯀꯤ ꯃꯔꯛꯇ ꯑꯃꯅ ꯑꯃꯕꯨ ꯌꯦꯡꯊꯤꯅꯍꯟꯗꯨꯅ ꯊꯝꯂꯝꯃꯤ꯫ ꯃꯁꯤꯒꯤꯁꯨ ꯃꯊꯛꯇ ꯅꯣꯡꯃ ꯀꯥꯡꯗꯅ ꯕꯟ ꯕ꯭ꯂꯣꯀꯦꯠ ꯇꯧꯗꯨꯅ ꯃꯤꯌꯥꯝꯗ ꯑꯉꯛꯄ ꯐꯪꯕ ꯑꯋꯥꯕ ꯄꯤꯔꯝꯃꯤ꯫ ꯍꯧꯈꯤꯕ ꯀꯨꯝꯖꯥ 2017ꯇ ꯄꯥꯡꯊꯣꯛꯈꯤꯕ 11ꯁꯨꯕ ꯃꯅꯤꯄꯨꯔ ꯑꯦꯁꯦꯝꯕ꯭ꯂꯤ ꯏꯂꯦꯛꯁꯟꯗ ꯚꯣꯠ ꯈꯣꯝꯕ ꯂꯥꯛꯈꯤꯕ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ BJPꯒꯤ ꯂꯩꯉꯥꯛ ꯂꯥꯛꯂꯕꯗꯤ ꯄꯨꯡ 72ꯒꯤ ꯃꯅꯨꯡꯗ ꯕꯟ ꯕ꯭ꯂꯣꯀꯦꯠ ꯂꯩꯔꯝꯕꯁꯤꯡ ꯂꯧꯊꯣꯛꯀꯅꯤ ꯑꯃꯁꯨꯡ ꯃꯅꯤꯄꯨꯔꯗ ꯁꯥꯟꯇꯤ ꯂꯩꯍꯟꯒꯅꯤ ꯍꯥꯏꯔꯝꯕ ꯋꯥꯐꯝꯁꯨ BJPꯅ ꯂꯩꯉꯥꯛ ꯍꯦꯛ ꯁꯦꯝꯕꯒ ꯊꯕꯛꯇ ꯑꯣꯟꯊꯣꯛꯄ ꯍꯧꯈꯤꯕꯅꯤ ꯍꯥꯏꯈꯤ꯫ ꯃꯅꯤꯄꯨꯔꯒꯤ ꯃꯤꯈꯜꯗ BJPꯅ ꯄꯋꯥꯔ ꯄꯥꯏꯗꯨꯅ ꯒꯚꯔꯟꯃꯦꯟ ꯁꯦꯝꯂꯕꯗꯤ ꯆꯤꯐ ꯃꯤꯅꯤꯁꯇꯔ ꯑꯗꯨ N Biren ꯁꯤꯡꯍꯅ ꯑꯗꯨꯃꯛ ꯑꯣꯏꯈꯤꯒꯅꯤ ꯍꯥꯏꯕꯒꯤ ꯏꯪꯒꯤꯠ BJPꯅ ꯄꯤꯈ꯭ꯔꯦ꯫ BJPꯒꯤ ꯃꯅꯤꯄꯨꯔ ꯏꯟꯆꯥꯔꯖ ꯑꯣꯏꯔꯤꯕ ꯁꯝꯕꯤꯠ ꯄꯇ꯭ꯔꯥꯅ ꯍꯥꯏꯈꯤꯕꯗ, ꯊꯕꯛ ꯉꯝꯕ N Biren ꯁꯤꯡꯍꯒꯤ ꯃꯈꯥꯗ BJPꯅ ꯃꯤꯈꯜ ꯑꯁꯤꯗ ꯊꯦꯡꯅꯕꯗ ꯆꯥꯎꯊꯣꯛꯄ ꯐꯥꯎꯏ꯫ BJPꯅ ꯁꯔꯨꯛ ꯑꯍꯨꯝꯒꯤ ꯑꯅꯤꯗꯤ ꯃꯥꯏ ꯄꯥꯛꯀꯅꯤ ꯑꯃꯗꯤ ꯕꯤꯔꯦꯟꯒꯤ ꯃꯈꯥꯗ ꯒꯚꯔꯟꯃꯦꯟ ꯁꯦꯝꯒꯅꯤ ꯍꯥꯏꯕ ꯊꯥꯖꯩ ꯍꯥꯏꯈꯤ꯫ ꯃꯅꯤꯄꯨꯔꯗ ꯇꯥꯡꯀꯛ ꯑꯅꯤ ꯊꯣꯛꯅ ꯄꯥꯡꯊꯣꯛꯀꯗꯧꯔꯤꯕ 12ꯁꯨꯕ ꯃꯅꯤꯄꯨꯔ ꯁ꯭ꯇꯦꯠ ꯑꯦꯁꯦꯝꯕ꯭ꯂꯤ ꯃꯤꯈꯜ 2022ꯗ BJPꯅ ꯄꯥꯔꯇꯤꯒꯤꯗꯃꯛ ꯃꯇꯝ ꯁꯥꯡꯅ ꯋꯥꯔꯛꯂꯕ ꯃꯤꯑꯣꯏ ꯀꯌꯥꯗ ꯇꯤꯀꯦꯠ ꯄꯤꯔꯛꯈꯤꯗꯕꯅ BJP MLA 20ꯗꯒꯤ ꯍꯦꯟꯅ ꯃꯥꯏ ꯄꯥꯛꯄ ꯉꯝꯂꯔꯣꯏ ꯍꯥꯏꯅ ꯀꯛꯆꯤꯡ ꯑꯦꯁꯦꯝꯕ꯭ꯂꯤ ꯀꯟꯁꯇꯤꯇ꯭ꯋꯦꯟꯁꯤꯒꯤ MLA Mayanglambam ꯔꯥꯃꯦꯁꯣꯔꯅ ꯐꯣꯡꯗꯣꯔꯛꯂꯤ꯫ ꯀꯛꯆꯤꯡ ꯃꯈꯥꯂꯧꯗ ꯂꯩꯕ MLA ꯔꯥꯃꯦꯁꯣꯔꯒꯤ ꯌꯨꯝꯗ 12ꯁꯨꯕ ꯁ꯭ꯇꯦꯠ ꯑꯦꯁꯦꯝꯕ꯭ꯂꯤ ꯃꯤꯈꯜꯒ ꯃꯔꯤ ꯂꯩꯅꯅ ꯉꯁꯤ ꯐꯤꯔꯥꯜ ꯆꯤꯡꯈꯠꯄ ꯊꯧꯔꯝꯗ MLA ꯔꯥꯃꯦꯁꯣꯔꯅ ꯃꯈꯥ ꯇꯥꯔꯗꯨꯅ ꯍꯥꯏ, ꯅꯔꯦꯟꯗ꯭ꯔ ꯃꯣꯗꯤ ꯑꯃꯗꯤ ꯑꯃꯤꯠ ꯁꯥꯍꯒꯤ ꯅꯤꯡꯊꯤꯔꯕ ꯂꯨꯆꯤꯡ ꯃꯈꯥꯗ ꯀꯨꯝꯖꯥ 2013ꯗ BJPꯒꯤ ꯐꯖꯔꯕ ꯋꯥꯈꯜꯂꯣꯟ ꯑꯗꯨ ꯀꯛꯆꯤꯡ ACꯗ ꯋꯥꯅ ꯁꯥꯒꯠꯆꯔꯛꯈꯤ꯫ ꯂꯥꯏꯕꯛ ꯊꯤꯕꯗꯤ ꯍꯟꯗꯛ BJP Manipur ꯄ꯭ꯔꯗꯦꯁꯅ ꯇꯤꯀꯦꯠ ꯄꯤꯕꯗ BJPꯒꯤꯗꯃꯛ ꯃꯇꯝ ꯁꯥꯡꯅ ꯋꯥꯖꯔꯛꯂꯕ ꯃꯍꯥꯛꯀꯨꯝꯕ ꯀꯌꯥꯕꯨ ꯇꯤꯀꯦꯠ ꯄꯤꯕꯤꯔꯛꯈꯤꯗꯕ ꯑꯁꯤꯅ ꯃꯔꯝ ꯑꯣꯏꯔꯒ BJPꯅ ꯑꯦꯕꯁꯣꯂꯨꯠ ꯃꯦꯖꯣꯔꯤꯇꯤ ꯐꯪꯂꯒꯅꯤ ꯍꯥꯏꯅ ꯀꯌꯥ ꯂꯥꯎꯖꯔꯕꯁꯨ BJPꯒꯤ MLA ꯌꯥꯝꯂꯕꯗ 20ꯗꯒꯤ 21 ꯐꯥꯎꯕ ꯈꯛꯇꯃꯛ ꯀꯥꯒꯅꯤ꯫ ꯑꯐꯕ ꯄꯥꯔꯇꯤ ꯍꯥꯏꯕ ꯑꯁꯤ ꯃꯤꯌꯥꯝꯒꯤ ꯈꯟꯕ, ꯃꯤꯌꯥꯝꯒꯤ ꯑꯐꯕ ꯊꯕꯛ ꯇꯧꯕ ꯑꯗꯨꯕꯨꯅꯤ꯫ ꯄꯥꯔꯇꯤꯅ ꯃꯤꯈꯜ ꯃꯥꯏ ꯄꯥꯛꯀꯗꯕ ꯅꯠꯇꯦ, ꯃꯤꯌꯥꯝꯅ ꯅꯨꯡꯁꯤꯕꯤꯕ ꯃꯤꯑꯣꯏ ꯑꯗꯨꯅ ꯃꯥꯏ ꯄꯥꯛꯀꯗꯕꯅꯤ꯫ ꯉꯁꯤ ꯃꯍꯥꯛꯀꯤ ꯐꯤꯔꯥꯜ ꯆꯤꯡꯈꯠꯄ ꯅꯨꯃꯤꯠ ꯑꯁꯤꯗ ꯃꯁꯤꯡ ꯌꯥꯝꯂꯕ ꯃꯤꯌꯥꯝ ꯂꯥꯛꯄꯤꯗꯨꯅ ꯌꯥꯏꯐ ꯊꯧꯖꯥꯜ ꯄꯤꯕꯤꯔꯕ ꯑꯁꯤꯅ ꯇꯥꯛꯄꯗꯤ ꯃꯍꯥꯛ ꯁꯣꯏꯗꯅ ꯃꯥꯏ ꯄꯥꯛꯂꯒꯅꯤ ꯍꯥꯏꯕ ꯊꯥꯖꯕ ꯆꯥꯎꯅ ꯂꯩꯔꯦ ꯍꯥꯏꯅ ꯐꯣꯡꯗꯣꯛꯈꯤ꯫ ꯑꯩꯈꯣꯏꯒꯤ ꯐꯪꯐꯝ ꯊꯣꯛꯄ ꯍꯛ, ꯆꯍꯤ ꯀꯌꯥ ꯄ꯭ꯔꯖꯥ ꯄꯨꯝꯅꯃꯛꯀ ꯃꯥꯟꯅꯔꯒ ꯑꯩꯈꯣꯏꯅ ꯀꯠꯊꯣꯛꯂꯛꯑꯕ ꯑꯩꯈꯣꯏꯒꯤ ꯍꯣꯠꯅꯖꯃꯟ ꯄꯨꯝꯅꯃꯛꯇꯨ ꯃꯁꯛ ꯈꯪꯕꯤꯗꯅ ꯇꯤꯀꯦꯠ ꯐꯥꯎꯕ ꯄꯤꯕꯤꯔꯛꯇꯕꯁꯦ ꯌꯥꯝꯅ ꯔꯥꯖꯅꯤꯇꯤꯗ ꯌꯥꯝꯅ ꯊꯥꯖꯕ ꯃꯥꯡꯕ ꯊꯕꯛ ꯑꯃꯅꯤ ꯁꯤꯅꯤ ꯑꯩꯅ ꯊꯝꯖꯅꯤꯡꯉꯤꯁꯤ꯫ ꯑꯁꯤꯒꯨꯝꯕ ꯄ꯭ꯔꯖꯥꯒꯤ ꯊꯥꯖꯕ ꯃꯥꯡꯕ ꯔꯥꯖꯅꯤꯇꯤ ꯑꯁꯤ ꯉꯁꯤ ꯀꯛꯆꯤꯡ ꯀꯦꯟꯗ꯭ꯔꯗꯒꯤ ꯅꯠꯇꯅ ꯃꯅꯤꯄꯨꯔꯒꯤ ꯂꯩꯃꯥꯏꯗꯒꯤ ꯃꯨꯊꯠꯄ ꯍꯥꯏꯕꯁꯦ ꯄ꯭ꯔꯖꯥ ꯑꯩꯈꯣꯏꯒꯤ ꯏꯊꯧꯅꯤ꯫ ꯄꯥꯔꯇꯤꯒꯤ ꯇꯤꯀꯦꯠꯅ ꯚꯣꯠ ꯀꯥꯒꯗꯕ ꯅꯠꯇꯦ꯫ ꯚꯣꯠ ꯀꯥꯕ ꯍꯥꯏꯁꯤ ꯚꯣꯠ ꯊꯥꯗꯒꯗꯧꯔꯤꯕꯁꯦ ꯄ꯭ꯔꯖꯥꯅꯅꯤ꯫ ꯄ꯭ꯔꯖꯥꯅ ꯚꯣꯠ ꯊꯥꯗꯔꯛꯄ ꯃꯇꯝꯗ ꯚꯣꯠ ꯀꯥꯒꯗꯕꯅꯤ꯫ ꯄꯥꯔꯇꯤ ꯍꯥꯏꯕꯁꯦ ꯐꯖꯕ ꯄꯥꯔꯇꯤ ꯑꯣꯏꯒꯅꯤ ꯀꯔꯝꯕ ꯃꯇꯝ ꯐꯥꯎꯕ? ꯄꯥꯔꯇꯤꯗꯨꯅ ꯅꯤꯌꯣꯝ ꯆꯨꯝꯅ ꯄ꯭ꯔꯖꯥꯅ ꯇꯧꯔꯛꯏꯕ, ꯄ꯭ꯔꯖꯥꯅ ꯀꯠꯊꯣꯛꯂꯤꯕ ꯄꯣꯠꯇꯨꯒꯤ ꯚꯦꯂꯨꯗꯨ ꯈꯪꯕꯤꯔꯛꯄ ꯃꯇꯝꯗ ꯄꯥꯔꯇꯤ ꯍꯥꯏꯔꯤꯕ ꯄꯥꯔꯇꯤ ꯑꯁꯦ ꯑꯐꯕ ꯄꯥꯔꯇꯤ ꯑꯣꯏꯒꯅꯤ꯫ ꯀꯣꯡꯒ꯭ꯔꯦꯁꯀꯤ ꯁꯥꯁꯟ ꯃꯇꯝꯗ ꯀꯥꯡꯈꯣꯡ ꯆꯥꯏꯔꯝꯂꯕ ꯂꯝꯗꯝ ꯑꯁꯤ ꯕꯤꯖꯦꯄꯤꯅ ꯉꯁꯤꯗꯤ ꯑꯃꯨꯛ ꯍꯟꯅ ꯇꯪꯗꯨ ꯂꯩꯇꯥꯕ ꯃꯍꯧꯁꯥꯒꯤ ꯄꯨꯟꯁꯤꯗ ꯍꯟꯖꯤꯜꯍꯜꯂꯦ꯫ ꯀꯣꯡꯒ꯭ꯔꯦꯁꯅ ꯍꯟꯗꯛꯀꯤ ꯃꯤꯈꯜ ꯑꯁꯤꯗ ꯕꯤꯖꯦꯄꯤ ꯃꯥꯏꯊꯤꯕ ꯄꯤꯒꯅꯤ ꯍꯥꯏꯕꯒꯤ ꯂꯝꯕꯥꯗꯤ ꯂꯥꯏꯔꯗꯅ ꯗꯕꯜ ꯗꯤꯖꯤꯠ ꯁꯨꯅꯅꯕ ꯍꯣꯠꯅꯕꯤꯌꯨ ꯍꯥꯏꯅ ꯋꯥꯔꯛꯁ ꯃꯤꯅꯤꯁꯇꯔ ꯇꯤ.ꯑꯩꯆ. ꯕꯤꯁ꯭ꯋꯖꯤꯠꯅ ꯐꯣꯡꯗꯣꯛꯈ꯭ꯔꯦ꯫ ꯉꯁꯤ ꯊꯥꯡꯒ ꯑꯦꯁꯤꯗ ꯕꯤꯖꯦꯄꯤꯒꯤ ꯃꯤꯔꯦꯞ ꯑꯣꯏꯔꯤꯕ ꯇꯤ. ꯔꯣꯕꯤꯟꯗ꯭ꯔꯣ ꯁꯤꯡꯍꯒꯤ ꯌꯨꯝꯗ ꯄꯥꯡꯊꯣꯛꯄ ꯐꯤꯔꯥꯜ ꯆꯤꯡꯈꯠꯄꯒꯤ ꯊꯧꯔꯝꯗ ꯄꯥꯎꯃꯤꯁꯤꯡꯗ ꯃꯍꯥꯛꯅ ꯍꯥꯏ, ꯀꯣꯡꯒ꯭ꯔꯦꯁ ꯄꯥꯔꯇꯤ ꯀꯅꯥꯅꯣ ꯃꯤꯌꯥꯝꯅ ꯍꯦꯟꯅ ꯅꯣꯡꯃ ꯅꯣꯡꯃꯒꯤ ꯈꯪꯅꯔꯛꯂꯦ꯫ ꯃꯈꯣꯏꯅ ꯆꯠꯊꯔꯝꯕ ꯗꯤꯚꯥꯏꯠ ꯑꯦꯟ ꯔꯨꯜꯒꯤ ꯄꯣꯂꯤꯁꯤ ꯉꯁꯤꯒꯤ ꯄ꯭ꯔꯖꯥꯅ ꯇꯁꯦꯡꯅ ꯈꯪꯂꯦ꯫ ꯃꯍꯥꯛꯅ ꯍꯥꯏ, ꯕꯤꯖꯦꯄꯤꯒꯤ ꯃꯅꯨꯡꯗ ꯂꯤꯗꯔ ꯃꯨꯟꯅꯕꯒꯤ ꯋꯥꯐꯝ ꯂꯩꯇꯦ꯫ ꯄꯥꯔꯇꯤꯒꯤ ꯆꯠꯅ ꯀꯥꯡꯂꯣꯟ ꯉꯥꯛꯅ ꯄꯥꯔꯇꯤ ꯂꯨꯆꯤꯡꯕꯁꯤꯡꯅ ꯄꯤꯔꯛꯄ ꯌꯥꯊꯪ ꯑꯗꯨꯃꯛ ꯏꯟꯗꯨꯅ ꯂꯥꯛꯂꯤ, ꯃꯈꯥ ꯇꯥꯅꯁꯨ ꯏꯟꯈꯤꯒꯅꯤ ꯍꯥꯏꯈꯤ꯫ ꯐꯤꯔꯥꯜ ꯆꯤꯡꯈꯠꯂꯕ ꯃꯇꯨꯡ ꯀꯩꯔꯦꯟꯐꯥꯕꯤ ꯒ꯭ꯔꯥꯎꯟꯗ ꯃꯤꯌꯥꯝꯒꯤ ꯑꯣꯏꯕ ꯃꯤꯇꯤꯡꯁꯨ ꯄꯥꯡꯊꯣꯛꯈꯤ꯫ ꯃꯁꯤꯗ ꯇꯣꯉꯥꯟ ꯇꯣꯉꯥꯟꯕ ꯕꯨꯊꯇꯒꯤ ꯕꯤꯖꯦꯄꯤꯕꯨ ꯁꯧꯒꯠꯄ ꯀꯌꯥꯅ ꯁꯔꯨꯛ ꯌꯥꯈꯤ꯫ ꯔꯥꯖꯅꯤꯇꯤꯕꯨ ꯀꯔꯕꯥꯔ ꯑꯃ ꯑꯣꯏꯅ ꯎꯔꯤꯕ ꯃꯈꯩ ꯂꯩꯕꯥꯛ ꯑꯁꯤ ꯃꯥꯡꯂꯣꯝꯗ ꯈꯣꯡ ꯊꯥꯡꯕ ꯉꯝꯂꯣꯏ꯫ ꯑꯐꯕ ꯃꯤꯍꯨꯠꯇ ꯚꯣꯠ ꯄꯤꯗꯨꯅ ꯆꯥꯎꯈꯠꯄ ꯀꯩꯁꯥꯝꯊꯣꯡ, ꯆꯥꯎꯈꯠꯄ ꯃꯅꯤꯄꯨꯔ ꯑꯃ ꯁꯦꯝꯂꯁꯤ ꯍꯥꯏꯅ ꯀꯩꯁꯥꯝꯊꯣꯡ ꯑꯦꯁꯤꯒꯤ ꯏꯟꯗꯤꯄꯦꯟꯗꯦꯟꯠ ꯃꯤꯔꯦꯞ ꯅꯤꯁꯤꯀꯥꯟꯇ ꯁꯥꯄꯝꯅ ꯐꯣꯡꯗꯣꯛꯈ꯭ꯔꯦ꯫ ꯋꯥꯐꯝ ꯑꯁꯤ ꯉꯁꯤ ꯃꯤꯈꯜꯒ ꯃꯔꯤ ꯂꯩꯅꯅ ꯄꯥꯡꯊꯣꯛꯈꯤꯕ ꯃꯍꯥꯛꯀꯤ ꯃꯌꯨꯝꯗ ꯐꯤꯔꯥꯜ ꯆꯤꯡꯈꯠꯄꯒꯤ ꯊꯧꯔꯝ ꯑꯃꯗ ꯍꯥꯏꯈꯤꯕꯅꯤ꯫ ꯃꯍꯥꯛꯅ ꯃꯈꯥ ꯇꯥꯔꯗꯨꯅ ꯍꯥꯏꯈꯤꯕꯗ, ꯃꯤꯌꯥꯝꯒꯤ ꯂꯤꯗꯔ ꯑꯃ ꯍꯥꯏꯕꯁꯤ ꯑꯣꯏꯅꯤꯡꯏ ꯍꯥꯏꯗꯨꯅ ꯑꯣꯏꯕ ꯍꯦꯛꯇ ꯌꯥꯗꯦ꯫ ꯂꯤꯗꯔ ꯍꯥꯏꯕꯁꯤꯗꯤ ꯃꯤꯌꯥꯝꯅ ꯁꯦꯝꯒꯗꯕꯅꯤ꯫ ꯔꯥꯖꯅꯤꯇꯤ ꯇꯧꯔꯤꯕꯅꯤ ꯍꯥꯏꯗꯨꯅ ꯋꯥꯍꯩ ꯈꯛꯇ ꯔꯥꯖꯅꯤꯇꯤ ꯇꯧꯕ ꯌꯥꯔꯣꯏ꯫ ꯑꯇꯩ ꯁ꯭ꯇꯦꯠꯁꯤꯡꯒ ꯆꯥꯡꯗꯝꯅꯔꯨꯕꯗ ꯑꯩꯈꯣꯏꯒꯤ ꯁ꯭ꯇꯦꯠ ꯑꯁꯤ ꯍꯤꯔꯝ ꯈꯨꯗꯤꯡꯃꯛꯇ ꯁꯣꯠꯊꯅ ꯂꯩꯔꯤ꯫ ꯑꯩꯈꯣꯏꯅ ꯑꯐꯕ ꯃꯤꯍꯨꯠ ꯈꯟꯕ ꯍꯩꯔꯕ ꯃꯇꯝꯗꯇ ꯑꯩꯈꯣꯏꯒꯤ ꯂꯩꯕꯥꯛ ꯑꯁꯤ ꯆꯥꯎꯈꯠꯂꯛꯀꯅꯤ꯫ ꯃꯔꯝ ꯑꯁꯤꯅ ꯂꯥꯛꯂꯤꯕ ꯃꯤꯈꯜꯗ ꯃꯤꯌꯥꯝꯅ ꯅꯨꯡꯁꯤꯕꯤꯗꯨꯅ ꯃꯤꯌꯥꯝꯒꯤ ꯁꯦꯕꯥ ꯐꯪꯍꯟꯕꯤꯌꯨ ꯍꯥꯏꯅ ꯃꯍꯥꯛꯅ ꯍꯥꯏꯈꯤ꯫ ꯏꯂꯦꯛꯁꯟꯒ ꯃꯔꯤ ꯂꯩꯅꯕ ꯕꯤꯙꯥꯟ ꯆꯤꯡꯈꯠꯄꯁꯦ, ꯁꯤꯒꯤ, this is the first step towards ꯑꯩꯈꯣꯏ ꯀꯩ ꯍꯥꯏꯁꯤꯒꯦ, ꯑꯍꯥꯟꯕ ꯁ꯭ꯇꯦꯞ, ꯃꯅꯤꯄꯨꯔꯁꯦ ꯆꯨꯝꯊꯣꯛꯅꯕꯒꯤ ꯑꯍꯥꯟꯕ ꯁ꯭ꯇꯦꯞꯅꯦ ꯂꯧꯕꯤꯔꯣ꯫ ꯁꯤꯒꯤ ꯂꯥꯂꯣꯡꯁꯤꯗꯤ ꯑꯐꯕ ꯑꯃꯁꯨꯡ ꯐꯠꯇꯕꯒꯤ ꯂꯥꯂꯣꯡꯅꯤ꯫ ꯑꯗꯨꯒ ꯑꯩꯅ ꯂꯦꯞꯆꯔꯤꯁꯦ ꯏꯁꯥꯒꯤꯗꯃꯛꯇ ꯅꯠꯇꯦ, ꯑꯩꯈꯣꯏꯒꯤ ꯃꯤꯌꯥꯝꯒꯤꯗꯃꯛꯇ, ꯃꯅꯤꯄꯨꯔꯒꯤꯗꯃꯛꯇ ꯂꯦꯞꯆꯕꯅꯤ꯫ ꯑꯗꯨ ꯖꯣꯏ ꯑꯣꯏꯕ ꯉꯝꯖꯒꯦ꯫ ꯂꯥꯛꯂꯤꯕ ꯃꯥꯔꯆ 5ꯗ ꯄꯥꯡꯊꯣꯛꯀꯗꯧꯔꯤꯕ 12ꯁꯨꯕ ꯃꯅꯤꯄꯨꯔ ꯕꯤꯙꯥꯟ ꯁꯚꯥꯒꯤ ꯑꯅꯤꯁꯨꯕ ꯇꯥꯡꯀꯛꯀꯤ ꯃꯤꯈꯜꯗ ꯊꯧꯕꯥꯜ ꯑꯦꯁꯦꯝꯕ꯭ꯂꯤ ꯀꯟꯁꯇꯤꯇ꯭ꯌꯨꯑꯦꯟꯁꯤꯗ ꯁꯤꯕ ꯁꯦꯅꯥꯒꯤ ꯃꯤꯔꯦꯞ ꯑꯣꯏꯔꯤꯕ ꯀꯣꯟꯁꯝ ꯃꯥꯏꯀꯦꯜꯒꯤ ꯐꯤꯔꯥꯜ ꯆꯤꯡꯈꯠꯄꯒꯤ ꯊꯧꯔꯝ ꯉꯁꯤ ꯃꯍꯥꯛꯀꯤ ꯊꯧꯕꯥꯜ ꯃꯦꯂꯥ ꯒ꯭ꯔꯥꯎꯟꯗ ꯂꯩꯕ ꯃꯌꯨꯝꯗ ꯄꯥꯡꯊꯣꯛꯈ꯭ꯔꯦ꯫ ꯐꯤꯔꯥꯜ ꯆꯤꯡꯈꯠꯄꯒꯤ ꯊꯧꯔꯝ ꯑꯗꯨꯗ ꯁꯤꯕ ꯁꯦꯅꯥꯒꯤ ꯅꯦꯁꯅꯦꯜ ꯂꯤꯗꯔ, ꯐꯣꯔꯃꯔ MP Chandrakant ꯈꯥꯏꯔꯦ, ꯁꯤꯕ ꯁꯦꯅꯥ ꯃꯅꯤꯄꯨꯔ ꯁ꯭ꯇꯦꯠꯀꯤ ꯄ꯭ꯔꯁꯤꯗꯦꯟꯠ M ꯇꯣꯝꯕꯤ ꯑꯃꯁꯨꯡ ꯄꯥꯔꯇꯤ ꯑꯁꯤꯒꯤ ꯁ꯭ꯇꯦꯠꯀꯤ ꯚꯥꯏꯁ ꯄ꯭ꯔꯁꯤꯗꯦꯟꯠꯁꯤꯡꯁꯨ ꯁꯔꯨꯛ ꯌꯥꯈꯤ꯫ ꯐꯤꯔꯥꯜ ꯆꯤꯡꯈꯠꯄꯒꯤ ꯊꯧꯔꯝ ꯑꯗꯨꯒ ꯃꯔꯤ ꯂꯩꯅꯅ ꯋꯥ ꯉꯥꯡꯕꯗ ꯄꯥꯔꯇꯤꯒꯤ ꯅꯦꯁꯅꯦꯜ ꯂꯤꯗꯔ ꯆꯟꯗ꯭ꯔꯀꯥꯟꯇ ꯈꯥꯏꯔꯦꯅ ꯁꯤꯕ ꯁꯦꯅꯥꯅ ꯍꯟꯗꯛꯀꯤ ꯃꯤꯈꯜ ꯑꯁꯤꯗ ꯃꯅꯤꯄꯨꯔꯒꯤ ꯑꯣꯏꯅ ꯀꯦꯟꯗ꯭ꯔ ꯃꯥꯄꯟꯗ ꯃꯤꯔꯦꯞ ꯊꯥꯗꯣꯛꯂꯤ꯫ ꯄꯥꯔꯇꯤ ꯑꯁꯤ ꯁ꯭ꯇꯦꯠ ꯑꯁꯤꯗ ꯑꯅꯧꯕ ꯑꯣꯏꯔꯕꯁꯨ ꯃꯊꯪꯒꯤ ꯁꯔꯀꯥꯔ ꯁꯦꯝꯂꯛꯄꯗ ꯁꯤꯕ ꯁꯦꯅꯥꯒꯤ ꯃꯤꯍꯨꯠ ꯁꯣꯏꯗꯅ ꯌꯥꯎꯒꯅꯤ꯫ ꯄꯥꯔꯇꯤ ꯑꯁꯤꯅ ꯁꯔꯀꯥꯔ ꯁꯦꯝꯕ ꯌꯥꯎꯔꯛꯂꯕꯗꯤ ꯄꯥꯔꯇꯤꯒꯤ ꯑꯥꯏꯗꯤꯌꯣꯂꯣꯖꯤꯒꯤ ꯃꯇꯨꯡ ꯏꯟꯅ ꯁ꯭ꯇꯦꯠ ꯑꯁꯤꯗ ꯑꯍꯣꯡꯕ ꯁꯣꯏꯗꯅ ꯄꯨꯔꯛꯄ ꯉꯝꯂꯒꯅꯤ ꯍꯥꯏꯕ ꯋꯥꯐꯝ ꯃꯤꯌꯥꯝꯗ ꯊꯝꯈꯤ꯫ ꯐꯤꯔꯥꯜ ꯆꯤꯡꯈꯠꯄꯒꯤ ꯊꯧꯔꯝꯒ ꯃꯔꯤ ꯂꯩꯅꯅ ꯋꯥ ꯉꯥꯡꯕꯗ ꯊꯧꯕꯥꯜ ꯀꯦꯟꯗ꯭ꯔꯗ ꯁꯤꯕ ꯁꯦꯅꯥꯒꯤ ꯃꯤꯔꯦꯞ ꯑꯣꯏꯔꯤꯕ ꯀꯣꯟꯁꯝ ꯃꯥꯏꯀꯦꯜꯅ ꯀꯔꯤꯒꯨꯝꯕ ꯃꯍꯥꯛꯅ ꯍꯟꯗꯛꯀꯤ ꯃꯤꯈꯜ ꯑꯁꯤꯗ ꯃꯥꯏ ꯄꯥꯛꯂꯕꯗꯤ ꯊꯧꯕꯥꯜ ꯀꯦꯟꯗ꯭ꯔꯒꯤ ꯃꯤꯌꯥꯝꯒ ꯈꯨꯠꯁꯝꯅꯗꯨꯅ ꯀꯦꯟꯗ꯭ꯔ ꯑꯁꯤꯗ ꯅꯠꯇꯅ ꯁ꯭ꯇꯦꯠ ꯑꯁꯤꯒꯤ ꯃꯁꯛ ꯊꯣꯛꯄ ꯊꯕꯛ ꯀꯌꯥ ꯄꯥꯏꯈꯠꯀꯅꯤ ꯍꯥꯏꯕ ꯋꯥꯐꯝ ꯐꯣꯡꯗꯣꯛꯈꯤ꯫ ꯊꯧꯕꯥꯜ ꯀꯦꯟꯗ꯭ꯔꯁꯤꯗ ꯃꯇꯤꯛ ꯆꯥꯅ ꯂꯩꯇ꯭ꯔꯕ ꯏꯂꯦꯛꯇ꯭ꯔꯤꯁꯤꯇꯤ ꯑꯣꯏꯔꯣ, ꯋꯥꯇꯔ ꯁꯄ꯭ꯂꯥꯏ ꯑꯣꯏꯔꯣ, ꯂꯝꯕꯦꯟ ꯊꯣꯡ ꯑꯣꯏꯔꯣ, ꯀꯦꯅꯦꯜ ꯑꯣꯏꯔꯣ, ꯑꯦꯒ꯭ꯔꯤꯀꯜꯆꯔꯒꯤ ꯐꯤꯜꯗ ꯑꯣꯏꯔꯣ, ꯏꯃꯥ ꯏꯕꯦꯟꯁꯤꯡꯒꯤ ꯌꯥꯏꯐꯅꯕ ꯑꯣꯏꯔꯣ, ꯈꯨꯗꯤꯡꯃꯛ ꯑꯁꯦ ꯑꯩꯅ ꯄ꯭ꯔꯖꯥ ꯃꯤꯌꯥꯝꯒ ꯈꯨꯠꯁꯝꯅꯖꯔꯒ ꯑꯩꯈꯣꯏꯅ ꯑꯉꯝꯕ ꯃꯇꯦꯡ ꯑꯩꯅ ꯄꯥꯡꯖꯒꯅꯤ꯫ ꯗꯦꯃꯣꯀ꯭ꯔꯦꯁꯤ ꯆꯠꯄ ꯂꯩꯄꯥꯛ ꯑꯁꯤꯗ ꯙꯝꯀꯥ ꯇꯧꯗꯨꯅ ꯅꯝꯐꯨ ꯁꯥꯁꯟꯗ ꯃꯤꯈꯜ ꯃꯥꯏ ꯄꯥꯛꯄ ꯈꯛ ꯑꯣꯏꯊꯣꯛꯂꯣꯏ ꯍꯥꯏꯅ ꯁꯤꯡꯖꯃꯩ ACꯗ NPPꯒꯤ ꯃꯤꯔꯦꯞ ꯑꯣꯏꯔꯤꯕ ꯑꯣꯏꯅꯥꯝ ꯔꯣꯃꯦꯟꯅ ꯐꯣꯡꯗꯣꯛꯈ꯭ꯔꯦ꯫ ꯋꯥꯐꯝ ꯑꯁꯤ ꯃꯍꯥꯛ ꯃꯁꯥꯒꯤ ꯌꯨꯝꯗ ꯄꯥꯡꯊꯣꯛꯄ ꯄꯥꯔꯇꯤꯒꯤ ꯐꯤꯔꯥꯜ ꯆꯤꯡꯈꯠꯄꯒꯤ ꯊꯧꯔꯝꯒ ꯃꯔꯤ ꯂꯩꯅꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯉꯔꯥꯡꯃꯛꯇꯗ BJYMꯒꯤ ꯄ꯭ꯔꯁꯤꯗꯦꯟꯠ ꯕꯥꯔꯤꯁ ꯌꯥꯎꯅ ꯂꯥꯛꯇꯨꯅ ꯅꯤꯌꯣꯝ ꯆꯨꯝꯗꯅ ꯂꯥꯎ ꯈꯣꯡ ꯇꯧꯔꯝꯕꯒꯤ ꯊꯣꯛꯍꯟꯅꯤꯡꯗꯕ ꯊꯧꯗꯣꯛꯁꯤꯡ ꯊꯣꯛꯍꯟꯒꯦ ꯇꯧꯕ ꯂꯥꯏꯕꯛ ꯊꯤꯕꯅꯤ꯫ ꯙꯝꯀꯥ ꯇꯧꯔꯤꯕ ꯃꯈꯩ NPPꯒꯤ ꯃꯄꯥꯡꯒꯜ ꯍꯦꯟꯒꯠꯂꯛꯀꯅꯤ꯫ ꯁꯤꯡꯖꯃꯩ ACꯒꯤ ꯃꯤꯌꯥꯝꯅꯁꯨ ꯑꯀꯟ ꯑꯊꯧ ꯁꯥꯕ ꯃꯤꯑꯣꯏꯁꯤꯡꯒꯤ ꯃꯊꯛꯇ ꯑꯆꯨꯝꯕ ꯋꯥꯌꯦꯜ ꯃꯤꯈꯜꯗ ꯄꯤꯔꯛꯂꯒꯅꯤ ꯊꯥꯖꯩ ꯍꯥꯏꯅ ꯃꯈꯥ ꯇꯥꯈꯤ꯫ ꯑꯅꯤꯁꯨꯕ ꯇꯥꯡꯀꯛꯀꯤ ꯑꯣꯏꯅ ꯂꯥꯛꯂꯤꯕ ꯃꯥꯔꯆ 5ꯗ ꯄꯥꯡꯊꯣꯛꯀꯗꯧꯔꯤꯕ 12ꯁꯨꯕ ꯃꯅꯤꯄꯨꯔ ꯕꯤꯙꯥꯟ ꯁꯚꯥ ꯃꯤꯈꯜꯗ ꯊꯧꯕꯥꯜ ꯑꯃꯁꯨꯡ ꯀꯛꯆꯤꯡ ꯗꯤꯁꯇ꯭ꯔꯤꯛꯀꯤ ꯁ꯭ꯀ꯭ꯔꯨꯇꯤꯅꯤ ꯉꯁꯤ ꯄꯥꯡꯊꯣꯛꯈ꯭ꯔꯦ꯫ ꯄꯨꯟꯅ ꯁꯤꯠ 10 ꯂꯩꯕ ꯗꯤꯁꯇ꯭ꯔꯤꯛ ꯑꯅꯤ ꯑꯁꯤꯒꯤ ꯄꯨꯟꯅ ꯃꯤꯔꯦꯞ 47ꯀꯤ ꯁ꯭ꯀ꯭ꯔꯨꯇꯤꯅꯤ ꯄꯥꯡꯊꯣꯛꯄꯗ ꯃꯤꯔꯦꯞ ꯑꯃ ꯔꯤꯖꯦꯛ ꯇꯧꯈ꯭ꯔꯦ, 46ꯅ ꯃꯤꯔꯦꯞ ꯑꯣꯏꯕ ꯌꯥꯈ꯭ꯔꯦ꯫ ꯁ꯭ꯀ꯭ꯔꯨꯇꯤꯅꯤꯗ ꯔꯤꯖꯦꯛ ꯇꯧꯈ꯭ꯔꯕ ꯃꯤꯔꯦꯞ ꯑꯗꯨ ꯈꯥꯉꯕꯣꯛ ꯀꯦꯟꯗ꯭ꯔꯒꯤ ꯁꯃꯇꯥ ꯄꯥꯔꯇꯤꯒꯤ ꯃꯤꯔꯦꯞ ꯃꯍꯃꯗ ꯑꯁꯔꯐ ꯑꯂꯤꯅꯤ꯫ ꯃꯤꯈꯜ ꯑꯁꯤꯗ ꯂꯤꯂꯣꯡ ꯀꯦꯟꯗ꯭ꯔꯗꯒꯤ ꯑꯣꯏꯅ ꯑꯌꯥꯕ ꯄꯤꯈ꯭ꯔꯕ ꯃꯤꯔꯦꯞ ꯃꯉꯥꯅꯤ, ꯊꯧꯕꯥꯜ ꯀꯦꯟꯗ꯭ꯔꯒꯤꯅ ꯀꯦꯟꯗꯤꯗꯦꯠ ꯃꯔꯤꯅꯤ꯫ ꯀꯦꯟꯗ꯭ꯔ ꯑꯁꯤꯗ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤ INC ꯃꯤꯔꯦꯞ ꯑꯣꯏꯅ ꯃꯤꯈꯜ ꯊꯦꯡꯅꯔꯤ꯫ ꯋꯥꯡꯈꯦꯝ ꯀꯦꯟꯗ꯭ꯔꯒꯤ ꯑꯣꯏꯅ ꯑꯄꯨꯟꯕ ꯃꯤꯔꯦꯞ ꯅꯤꯄꯥꯟꯅ ꯃꯤꯈꯜ ꯑꯁꯤꯗ ꯊꯦꯡꯅꯔꯒꯅꯤ꯫ ꯍꯩꯔꯣꯛ ꯀꯦꯟꯗ꯭ꯔꯒꯤ ꯑꯣꯏꯅ ꯃꯤꯔꯦꯞ ꯃꯔꯤ, ꯋꯥꯡꯖꯤꯡ ꯇꯦꯟꯊꯥ, ꯈꯥꯉꯕꯣꯛ ꯑꯃꯗꯤ ꯁꯨꯒꯅꯨ ꯀꯦꯟꯗ꯭ꯔꯗ ꯃꯤꯔꯦꯞ ꯑꯍꯨꯝ ꯑꯍꯨꯝꯅ ꯂꯝꯕꯥꯅꯒꯗꯧꯔꯤ꯫ ꯀꯛꯆꯤꯡ ꯀꯦꯟꯗ꯭ꯔꯗꯅ ꯃꯤꯔꯦꯞ ꯇꯔꯨꯛꯅ ꯂꯝꯕꯥ ꯇꯧꯅꯒꯅꯤ, ꯑꯗꯨꯒ ꯋꯥꯕꯒꯥꯏ ꯑꯃꯗꯤ ꯍꯤꯌꯥꯡꯂꯝ ꯀꯦꯟꯗ꯭ꯔꯒꯤ ꯑꯣꯏꯅ ꯃꯤꯔꯦꯞ ꯃꯉꯥ ꯃꯉꯥꯅ ꯃꯤꯈꯜꯗ ꯊꯦꯡꯅꯔꯒꯅꯤ꯫ 12ꯁꯨꯕ ꯃꯅꯤꯄꯨꯔ ꯕꯤꯙꯥꯟ ꯁꯚꯥꯒꯤ ꯑꯅꯤꯁꯨꯕ ꯇꯥꯡꯀꯛꯀꯤ ꯑꯣꯏꯅ ꯂꯥꯛꯂꯤꯕ ꯃꯥꯔꯆ 5ꯗ ꯄꯥꯡꯊꯣꯛꯀꯗꯧꯔꯤꯕ ꯃꯤꯈꯜ ꯑꯁꯤꯗ ꯀꯛꯆꯤꯡ ꯀꯦꯟꯗ꯭ꯔꯗ BJPꯒꯤ ꯃꯤꯔꯦꯞ ꯑꯣꯏꯔꯤꯕ Y ꯁꯨꯔꯆꯟꯗ꯭ꯔꯒꯤ ꯅꯣꯃꯤꯅꯦꯁꯟ ꯐꯥꯏꯜ ꯇꯧꯕ ꯃꯇꯝꯗ ꯃꯤꯌꯥꯝꯗ ꯃꯤꯅꯝꯂꯒ ꯑꯔꯥꯟꯕ ꯑꯁꯣꯏꯕ ꯀꯌꯥꯃꯔꯨꯝ ꯂꯣꯠꯁꯤꯟꯕ ꯊꯦꯡꯅꯔꯦ꯫ ꯃꯍꯥꯛꯀꯤ ꯃꯊꯛꯇ ꯀꯣꯔꯠꯇ ꯆꯠꯂꯒ ꯋꯥꯀꯠꯂꯒꯅꯤ ꯍꯥꯏꯅ ꯀꯛꯆꯤꯡ ꯀꯦꯟꯗ꯭ꯔꯗ NPPꯒꯤ ꯃꯤꯔꯦꯞ ꯑꯣꯏꯔꯤꯕ M ꯔꯥꯃꯦꯁꯣꯔꯅ ꯐꯣꯡꯗꯣꯛꯈ꯭ꯔꯦ꯫ ꯉꯁꯤ ꯊꯧꯕꯥꯜ DC ꯀꯝꯄ꯭ꯂꯦꯛꯁꯇ ꯃꯤꯈꯜꯒꯤ ꯁ꯭ꯀ꯭ꯔꯨꯇꯤꯅꯤ ꯌꯥꯎꯔꯨꯔꯕ ꯃꯇꯨꯡꯗ ꯄꯥꯎꯃꯤꯁꯤꯡꯒ ꯎꯅꯕꯗ M ꯔꯥꯃꯦꯁꯣꯔꯅ ꯍꯥꯏ, Y ꯁꯨꯔꯆꯟꯗ꯭ꯔꯅ ꯃꯍꯥꯛꯀꯤ CBIꯅ ꯂꯧꯈꯠꯄ NSAꯒ ꯃꯔꯤ ꯂꯩꯅꯕ ꯀꯦꯁ ꯑꯃ ꯅꯣꯃꯤꯅꯦꯁꯟ ꯐꯥꯏꯜ ꯇꯧꯕ ꯃꯇꯝꯗ ECI ꯑꯃꯗꯤ ꯁꯨꯄ꯭ꯔꯤꯝ ꯀꯣꯔꯠꯀꯤ ꯑꯣꯔꯗꯔ ꯃꯇꯨꯡ ꯏꯟꯅ ꯅꯣꯃꯤꯅꯦꯁꯟ ꯐꯣꯔꯝ C7ꯗ ꯃꯦꯟꯗꯨꯅ ꯅꯦꯁꯅꯦꯜ ꯅꯠꯇ꯭ꯔꯒ ꯂꯣꯀꯦꯜ ꯄꯦꯄꯔꯗ ꯄꯕ꯭ꯂꯤꯁ ꯇꯧꯒꯗꯕꯅꯤ ꯍꯥꯏꯕ ꯋꯥꯐꯝ ꯃꯍꯥꯛꯀꯤ ꯅꯣꯃꯤꯅꯦꯁꯟ ꯐꯥꯏꯜ ꯇꯧꯕ ꯃꯇꯝꯗ ꯂꯣꯠꯁꯤꯜꯂꯝꯈꯤ꯫ ꯑꯗꯨꯒ ꯍꯧꯈꯤꯕ 2017ꯇ ꯄꯥꯡꯊꯣꯛꯈꯤꯕ ꯃꯅꯤꯄꯨꯔ ꯕꯤꯙꯥꯟ ꯁꯚꯥ ꯏꯂꯦꯛꯁꯟꯗ ꯀꯔꯞ ꯄ꯭ꯔꯦꯛꯇꯤꯁ ꯇꯧꯏ ꯍꯥꯏꯕꯒꯤ ꯃꯍꯥꯛꯀꯤ ꯀꯦꯟꯗꯤꯗꯦꯆꯔ ꯀꯦꯟꯁꯦꯜ ꯇꯧꯈꯤꯕ ꯖꯖꯃꯦꯟ ꯑꯗꯨ ꯁꯤꯡꯅꯔꯗꯨꯅ ꯁꯨꯄ꯭ꯔꯤꯝ ꯀꯣꯔꯠꯇ ꯑꯄꯤꯜ ꯇꯧꯈꯤꯕ ꯀꯦꯁ ꯑꯗꯨꯁꯨ ꯄꯜꯂꯝꯈꯤꯗꯦ꯫ ꯂꯣꯏꯅꯅ ꯃꯍꯥꯛꯅ ꯃꯍꯥꯛꯀꯤ ꯅꯣꯃꯤꯅꯦꯁꯟ ꯐꯣꯔꯝ 26 ꯐꯥꯏꯜ ꯇꯧꯕ ꯃꯇꯝꯗ ꯃꯍꯥꯛ ꯑꯦꯁꯦꯠ ꯑꯃꯁꯨꯡ ꯂꯥꯏꯕꯤꯂꯤꯇꯤꯒꯤ ꯃꯇꯥꯡꯗ ꯂꯨꯄꯥ ꯂꯥꯈ 15 ꯑꯃꯁꯨꯡ 8ꯒꯤ ꯂꯣꯟ ꯂꯧꯔꯒ ꯂꯩꯈꯤꯕ ꯀꯥꯔ ꯑꯅꯤꯒꯤ ꯋꯥꯐꯝ ꯄꯜꯂꯝꯈꯤꯗꯦ ꯍꯥꯏꯕ ꯋꯥꯐꯝ ꯃꯍꯥꯛꯅ ꯃꯈꯥ ꯇꯥꯅ ꯐꯣꯡꯗꯣꯛꯈꯤ꯫ ꯑꯗꯨꯒ ꯃꯍꯥꯛꯅ ꯃꯍꯥꯛꯀꯤ ꯅꯣꯃꯤꯅꯦꯁꯟ ꯐꯣꯔꯝ ꯃꯦꯟꯁꯤꯟꯕ ꯃꯇꯝꯗ ꯃꯍꯥꯛꯀꯤ ꯃꯤꯈꯜ ꯊꯦꯡꯅꯒꯗꯧꯔꯤꯕ ꯄꯣꯂꯤꯇꯤꯀꯦꯜ ꯄꯥꯔꯇꯤꯒꯤ ꯃꯃꯤꯡ ꯐꯥꯎꯕ ꯄꯜꯂꯝꯈꯤꯗꯦ꯫ ꯑꯁꯤꯒꯨꯝꯕ ꯃꯍꯥꯛꯅ ꯀꯔꯞ ꯄ꯭ꯔꯦꯛꯇꯤꯁ ꯇꯧꯔꯤꯕ ꯃꯌꯥꯝ ꯑꯁꯤ ꯔꯤꯇꯔꯅꯤꯡ ꯑꯣꯐꯤꯁꯔ ꯑꯣꯏꯔꯤꯕꯅ ꯗꯤꯁꯥꯏꯗ ꯇꯧꯕ ꯉꯝꯗ꯭ꯔꯒꯁꯨ ꯃꯤꯈꯜ ꯂꯣꯏꯔꯕ ꯃꯇꯨꯡꯗ ꯑꯆꯨꯝꯕꯒꯤꯗꯃꯛ ꯀꯣꯔꯠꯇ ꯆꯠꯇꯨꯅ ꯐꯥꯏꯠ ꯇꯧꯒꯅꯤ ꯍꯥꯏꯅ ꯃꯍꯥꯛꯅ ꯑꯔꯣꯏꯕ ꯑꯣꯏꯅ ꯐꯣꯡꯗꯣꯛꯈꯤ꯫ Today, in Manipur and all over India, you see that our leaders and representatives are having a lot of criminal antecedents. We should try and bring probity in political life. So we have to ensure that candidates are not taken lightly about their past activities and they conduct themselves, because we are supposed to be the example of the society. We are supposed to lead the people, and we ourselves has to be clean in terms of criminal act or in terms of corrupt practice. ꯍꯧꯈꯤꯕ ꯆꯍꯤ 5 ꯑꯁꯤꯗ BJPꯅ ꯂꯨꯆꯤꯡꯕ ꯂꯩꯉꯥꯛ ꯑꯁꯤꯅ ꯃꯅꯤꯄꯨꯔ ꯃꯤꯌꯥꯝꯒꯤꯗꯃꯛ ꯀꯔꯤ ꯆꯥꯎꯈꯠ ꯊꯧꯔꯥꯡ ꯄꯨꯔꯛꯈ꯭ꯔꯕꯒꯦ? ꯁ꯭ꯇꯦꯠ ꯑꯁꯤꯗ ꯂꯩꯔꯤꯕ ꯂꯣꯏꯁꯪꯁꯤꯡ ꯑꯁꯤꯗ ꯆꯥꯗ 50 ꯐꯥꯎꯕ ꯁꯦꯟꯖꯥ ꯊꯨꯝꯖꯥ ꯇꯧꯕ ꯍꯥꯏꯕꯁꯤ ꯃꯅꯤꯄꯨꯔꯗ ꯈꯛ ꯅꯠꯇꯅ ꯏꯟꯗꯤꯌꯥꯒꯤ ꯑꯇꯩ ꯁ꯭ꯇꯦꯠꯇ ꯂꯩꯔꯝꯂꯣꯏ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯀꯣꯡꯒ꯭ꯔꯦꯁꯀꯤ ꯂꯩꯉꯥꯛ ꯑꯃꯨꯛ ꯍꯜꯂꯛꯈꯤꯅꯤ꯫ ꯀꯣꯡꯒ꯭ꯔꯦꯁꯅ ꯃꯅꯤꯄꯨꯔꯒꯤ ꯉꯝꯈꯩꯒꯤꯗꯃꯛꯇ ꯂꯦꯞꯂꯤ ꯍꯥꯏꯅ MLA ꯀꯩꯁꯥꯝ ꯃꯦꯘꯆꯟꯗ꯭ꯔꯅ ꯐꯣꯡꯗꯣꯔꯛꯂꯤ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯑꯅꯤꯁꯨꯕ ꯇꯥꯡꯀꯛꯀꯤ ꯃꯤꯔꯦꯞꯁꯤꯡꯒꯤ ꯉꯁꯤ ꯁ꯭ꯀ꯭ꯔꯨꯇꯤꯅꯤ ꯄꯥꯡꯊꯣꯛꯈ꯭ꯔꯕ ꯃꯇꯨꯡꯗ DC complex ꯊꯧꯕꯥꯜꯗ ꯄꯥꯎꯃꯤꯁꯤꯡꯒ ꯋꯥ ꯉꯥꯡꯂꯗꯨꯅ 32 ꯋꯥꯡꯈꯦꯝ ACꯒꯤ ꯁꯤꯇꯤꯡ MLA ꯀꯩꯁꯥꯝ ꯃꯦꯘꯆꯟꯗ꯭ꯔꯅ ꯍꯥꯏ, ꯋꯥꯡꯈꯦꯝ ACꯒꯤ ꯑꯣꯏꯅ ꯌꯥꯝꯅ ꯏꯪꯅ ꯆꯤꯛꯅ ꯃꯤꯔꯦꯞ ꯅꯤꯄꯥꯟꯒꯤ ꯁ꯭ꯀ꯭ꯔꯨꯇꯤꯅꯤ ꯄꯥꯡꯊꯣꯛꯈ꯭ꯔꯦ꯫ ꯍꯧꯈꯤꯕ ꯆꯍꯤꯁꯤꯡꯗ ꯋꯥꯡꯈꯦꯝ ACꯒꯤ ꯄꯣꯂꯤꯡ 39ꯗ ꯆꯞ ꯃꯥꯟꯅꯕ ꯃꯤꯠꯌꯦꯡꯗ ꯃꯤꯌꯥꯝꯒꯤ ꯏꯍꯨꯜ ꯈꯪꯅ ꯑꯄꯥꯝꯕꯁꯤꯡ, ꯌꯥꯏꯐ ꯊꯧꯔꯥꯡꯁꯤꯡ ꯑꯃꯗꯤ ꯆꯥꯎꯈꯠ ꯊꯧꯔꯥꯡ ꯀꯌꯥ ꯄꯥꯏꯈꯠꯇꯨꯅ ꯂꯥꯛꯈꯤ꯫ ꯃꯗꯨꯅ ꯃꯔꯝ ꯑꯣꯏꯔꯒ AC ꯑꯁꯤꯒꯤ ꯆꯥꯎꯈꯠ ꯊꯧꯔꯥꯡ ꯄꯥꯝꯖꯕ ꯃꯤꯌꯥꯝꯅ ꯅꯨꯡꯁꯤꯕꯤꯗꯨꯅ ꯍꯟꯗꯛꯀꯤ ꯃꯤꯈꯜ ꯑꯁꯤꯗꯁꯨ ꯃꯍꯥꯛꯅ ꯁꯣꯏꯗꯅ ꯃꯥꯏ ꯄꯥꯛꯇꯨꯅ ꯍꯦꯟꯅ ꯃꯤꯌꯥꯝꯒꯤ ꯊꯕꯛ ꯇꯧꯕ ꯉꯝꯂꯒꯅꯤ ꯍꯥꯏꯈꯤ꯫ ꯇꯣꯉꯥꯟ ꯇꯣꯉꯥꯟꯕ ꯑꯦꯛꯇꯤꯚꯤꯇꯤ ꯍꯥꯏꯕ ꯇꯥꯔꯦ, ꯃꯗꯨꯗꯩꯗꯨꯗ ꯄ꯭ꯔꯣꯇꯦꯁ ꯇꯧꯔꯤꯕ ꯈꯣꯠꯄ ꯏꯃꯨꯡ ꯃꯅꯨꯡ ꯊꯣꯛꯑꯦꯅ ꯇꯨꯃꯤꯟ ꯍꯦꯛꯇ ꯂꯩꯁꯟꯈ꯭ꯔꯦ꯫ ꯉꯁꯤ ꯑꯩꯈꯣꯏ ꯀꯪꯒ꯭ꯔꯦꯁ ꯂꯥꯛꯀꯥꯟꯗ ꯇꯧꯒꯅꯤ꯫ We will fight it. ꯑꯩꯈꯣꯏꯅ ꯐꯥꯏꯠ ꯇꯧꯒꯅꯤ꯫ ꯑꯩꯈꯣꯏꯒꯤ ꯆꯞ ꯆꯥꯕ ꯕꯥꯎꯟꯗꯔꯤ ꯑꯩꯈꯣꯏ ꯃꯅꯤꯄꯨꯔꯒꯤ ꯀꯪꯒ꯭ꯔꯦꯁ ꯄꯥꯔꯇꯤꯅ ꯉꯥꯛꯀꯅꯤ꯫ ꯃꯔꯝ ꯑꯗꯨꯅ ꯉꯁꯤ ꯇꯣꯉꯥꯟ ꯇꯣꯉꯥꯟꯕ ꯏꯁꯨ ꯃꯌꯥꯝꯁꯤꯡꯁꯦ ꯐꯦꯜ ꯑꯣꯏꯔꯦ꯫ Double engine in trouble, double engine fail ꯑꯣꯏꯔꯦ꯫ ꯃꯌꯥꯝꯅ ꯑꯩꯈꯣꯏ ꯍꯥꯏꯅꯔꯝꯕꯅꯦ, ꯗꯕꯜ ꯏꯟꯖꯤꯟꯁꯦ ꯃꯁꯤ ꯇꯧꯔꯀꯥꯟꯗꯗꯤ BJPꯗ, ꯑꯗꯒꯤ ꯁ꯭ꯇꯦꯠ ꯒꯣꯔꯃꯦꯟꯗ BJP government ꯂꯩꯕꯅ ꯐꯔꯗ꯭ꯔꯅ ꯈꯜꯂꯝꯃꯤ꯫ No, double engine in trouble. ꯃꯅꯤꯄꯨꯔꯗ ꯗꯕꯜ ꯏꯟꯖꯤꯟꯒꯤꯗꯣ ꯊꯥꯎ ꯌꯥꯎꯗꯗꯅ ꯐꯦꯜ ꯑꯣꯏꯔꯦ꯫ ꯃꯅꯤꯄꯨꯔꯗ ꯍꯧꯈꯤꯕ ꯄꯨꯡ 24ꯗ ꯃꯤꯑꯣꯏ 72 ꯀꯣꯚꯤꯗ ꯄꯣꯖꯤꯇꯤꯚ ꯑꯣꯏꯗꯨꯅ ꯁ꯭ꯇꯦꯠ ꯑꯁꯤꯒꯤ ꯑꯄꯨꯟꯕ ꯀꯣꯚꯤꯗ ꯄꯣꯖꯤꯇꯤꯚ ꯑꯣꯏꯈꯤꯕ ꯃꯤꯒꯤ ꯃꯁꯤꯡ 1,35,930 ꯁꯨꯈ꯭ꯔꯦ꯫ ꯄꯨꯡꯐꯝ ꯑꯁꯤꯗ ꯃꯤꯑꯣꯏ 1,609 ꯇꯦꯁ ꯇꯧꯕꯗ ꯃꯤꯑꯣꯏ 72 ꯀꯣꯚꯤꯗ ꯄꯣꯖꯤꯇꯤꯚ ꯑꯣꯏꯈꯤꯕꯅ ꯉꯁꯤꯒꯤ ꯀꯣꯚꯤꯗ ꯄꯣꯖꯤꯇꯤꯚ ꯑꯣꯏꯕꯒꯤ ꯆꯥꯡ ꯆꯥꯗ 5.7 ꯌꯧꯈꯤ꯫ ꯄꯨꯡ 24 ꯑꯁꯤꯗ ꯃꯤꯑꯣꯏ ꯑꯃ ꯂꯩꯈꯤꯗꯦ꯫ ꯃꯁꯤ ꯊꯥꯔꯒ ꯁ꯭ꯇꯦꯠ ꯑꯁꯤꯒꯤ ꯑꯣꯏꯅ ꯀꯣꯚꯤꯗ ꯂꯥꯏꯆꯠꯅ ꯃꯔꯝ ꯑꯣꯏꯔꯒ ꯂꯩꯈꯤꯗꯕ ꯃꯤꯒꯤ ꯃꯁꯤꯡ 2,084 ꯁꯨꯈ꯭ꯔꯦ꯫ ꯉꯁꯤ ꯃꯤꯑꯣꯏ 151 ꯅꯥꯕ ꯐꯗꯨꯅ ꯗꯤꯁꯆꯥꯔꯖ ꯇꯧꯈꯤꯕꯗꯒꯤ ꯑꯄꯨꯟꯕ ꯀꯣꯚꯤꯗ ꯅꯥꯕ ꯐꯈꯤꯕ ꯃꯤꯁꯤꯡ 1,31,637 ꯁꯨꯈꯤꯗꯨꯅ ꯁ꯭ꯇꯦꯠ ꯑꯁꯤꯒꯤ ꯀꯣꯚꯤꯗ ꯅꯥꯕ ꯐꯈꯤꯕꯒꯤ ꯆꯥꯡ ꯆꯥꯗ 96.84 ꯌꯧꯔꯦ꯫ ꯑꯦꯛꯇꯤꯚ ꯀꯦꯁꯇꯅ ꯃꯤꯑꯣꯏ 2,209 ꯂꯩꯔꯤ꯫ ꯃꯥꯂꯦꯝ ꯄꯨꯝꯕꯒꯤ ꯑꯣꯏꯅꯗꯤ ꯀꯣꯚꯤꯗ ꯄꯣꯖꯤꯇꯤꯚ ꯀꯦꯁ 41,27,14,265 ꯁꯨꯈ꯭ꯔꯦ꯫ ꯃꯁꯤꯒꯤ ꯃꯅꯨꯡꯗ ꯃꯤꯑꯣꯏ 58,36,576ꯅ ꯂꯩꯈꯤꯗ꯭ꯔꯦ꯫ ꯅꯥꯔꯝꯕꯗꯒꯤ ꯐꯈꯤꯕꯅ 33,33,20,505ꯅꯤ꯫ ꯂꯥꯏꯆꯠ ꯑꯁꯤꯒꯤ ꯆꯩꯊꯦꯡ ꯐꯪꯗꯨꯅ ꯃꯥꯂꯦꯝꯒꯤ ꯃꯅꯨꯡꯗ ꯀꯣꯚꯤꯗ ꯄꯣꯖꯤꯇꯤꯚ ꯀꯦꯁ ꯃꯁꯤꯡ ꯈ꯭ꯋꯥꯏꯗꯒꯤ ꯌꯥꯝꯅ ꯊꯦꯡꯅꯕ ꯂꯩꯕꯥꯛ ꯀꯦꯁ 7,73,25,576 ꯊꯦꯡꯅꯗꯨꯅ USAꯅ ꯑꯍꯥꯟꯕꯗ ꯂꯩꯔꯤ꯫ ꯏꯟꯗꯤꯌꯥꯅ ꯀꯦꯁ 4,26,65,534 ꯊꯦꯡꯅꯗꯨꯅ ꯑꯅꯤꯁꯨꯕꯗ, ꯑꯗꯨꯒ ꯕ꯭ꯔꯥꯖꯤꯜꯅ ꯀꯦꯁ 2,74,48,031 ꯊꯦꯡꯅꯗꯨꯅ ꯑꯍꯨꯝꯁꯨꯕꯗ ꯂꯩꯔꯤ꯫ Public Health Engineering Department, Bishnupur Division, Manipur ꯑꯃꯗꯤ ꯍ꯭ꯌꯨꯃꯦꯅꯤꯖꯝ ꯐꯥꯎꯟꯗꯦꯁꯟꯅ ꯍꯧꯈꯤꯕ ꯊꯥ ꯖꯅꯋꯥꯔꯤ 31ꯗꯒꯤ ꯊꯥ ꯑꯁꯤꯒꯤ ꯇꯥꯡ 7 ꯐꯥꯎꯕ ꯂꯩꯄꯥꯛ ꯁꯤꯟꯕ ꯊꯨꯡꯅ ꯄꯥꯡꯊꯣꯛꯅꯈꯤꯕ ꯑꯥꯏꯀꯣꯅꯤꯛ ꯋꯤꯛꯀꯤ ꯁꯔꯨꯛ ꯑꯃ ꯑꯣꯏꯅ ꯕꯤꯁꯅꯨꯄꯨꯔ ꯗꯤꯁꯇ꯭ꯔꯤꯛꯀꯤ ꯑꯣꯏꯅꯁꯨ ꯄꯥꯂꯟ ꯊꯧꯔꯝ ꯑꯁꯤ ꯄꯥꯡꯊꯣꯛꯈꯤ꯫ ꯄꯥꯂꯟ ꯊꯧꯔꯝꯒꯤ ꯃꯅꯨꯡ ꯆꯟꯅ ꯄꯥꯡꯊꯣꯛꯈꯤꯕ ꯋꯥꯔꯦꯡ ꯏꯕ ꯆꯥꯡꯗꯝꯅꯕꯗ ꯃꯀꯣꯛ ꯃꯊꯪ ꯇꯥꯈ꯭ꯔꯕꯁꯤꯡꯅ ꯃꯅꯥ ꯃꯊꯨꯝ ꯌꯦꯟꯊꯣꯛꯄꯒꯤ ꯊꯧꯔꯝ ꯉꯁꯤ PHED ꯕꯤꯁꯅꯨꯄꯨꯔꯒꯤ ꯑꯦꯛꯖꯤꯀ꯭ꯌꯨꯇꯤꯚ ꯏꯟꯖꯤꯅꯤꯌꯥꯔꯒꯤ ꯀꯟꯐꯔꯦꯟꯁ ꯍꯣꯜ ꯄꯥꯡꯊꯣꯛꯈ꯭ꯔꯦ꯫ ꯆꯥꯡꯗꯝꯅꯕ ꯑꯗꯨ ꯀ꯭ꯂꯥꯁ 9ꯗꯒꯤ 12 ꯐꯥꯎꯕ ꯑꯗꯨꯒ ꯀ꯭ꯂꯥꯁ 6ꯇꯒꯤ 8 ꯐꯥꯎꯕꯒꯤ ꯀꯦꯇꯦꯒꯣꯔꯤ ꯑꯅꯤ ꯊꯣꯛꯅ ꯄꯥꯡꯊꯣꯛꯈꯤꯕꯅꯤ꯫ ꯑꯗꯨꯒ ꯋꯥꯔꯦꯡꯒꯤ ꯍꯤꯔꯝꯁꯤꯡꯅ Efficient Plastic Waste Management and Clean Environment ꯍꯥꯏꯕꯁꯤꯗꯅ class 9ꯗꯒꯤ 12 ꯐꯥꯎꯕꯒꯤ, ꯑꯗꯨꯒ ꯀ꯭ꯂꯥꯁ 6ꯇꯒꯤ 8 ꯐꯥꯎꯕꯒꯤꯅ Health and Clean Drinking Water ꯍꯥꯏꯕꯁꯤꯗꯅꯤ꯫ ꯍꯞꯇꯥ ꯑꯃ ꯆꯨꯞꯅ ꯆꯠꯊꯈꯤꯕ ꯊꯧꯔꯝꯒꯤ ꯁꯔꯨꯛ ꯑꯃ ꯑꯣꯏꯅ ꯀꯝꯃ꯭ꯌꯨꯅꯤꯇꯤ ꯀ꯭ꯂꯤꯟꯂꯤꯅꯦꯁ ꯗ꯭ꯔꯥꯏꯚꯀ ꯂꯣꯏꯅꯕ awareness cum meeting, grey water management ꯑꯃꯗꯤ ꯄ꯭ꯂꯥꯁꯇꯤꯛ ꯋꯦꯁ ꯃꯦꯅꯦꯖꯃꯦꯟꯠꯀꯤ ꯃꯇꯥꯡꯗ ꯄꯣꯁꯇꯔ ꯀꯦꯝꯄꯦꯟꯅꯆꯤꯡꯕꯁꯨ ꯄꯥꯡꯊꯣꯛꯈꯤ꯫ ꯉꯁꯤꯒꯤ ꯃꯅꯥ ꯃꯊꯨꯝ ꯌꯦꯟꯊꯣꯛꯄꯒꯤ ꯊꯧꯔꯝꯗ PHED Bishnupur ꯗꯤꯕꯤꯖꯟꯒꯤ EE ꯄꯨꯌꯥꯝ ꯔꯦꯝꯕꯣ, ꯍ꯭ꯌꯨꯃꯦꯅꯤꯖꯝ ꯐꯥꯎꯟꯗꯦꯁꯟꯒꯤ ꯃꯦꯅꯦꯖꯤꯡ ꯇ꯭ꯔꯁꯇꯤ ꯋꯥꯍꯦꯡꯕꯝ ꯔꯣꯔꯀꯤ ꯆꯥꯟ, ꯏꯝꯄ꯭ꯂꯤꯃꯦꯟꯇꯤꯡ ꯁꯄꯣꯔꯠ ꯑꯦꯖꯦꯟꯁꯤ ꯖꯜ ꯖꯤꯕꯟ ꯃꯤꯁꯟꯒꯤ ꯃꯦꯝꯕꯔꯁꯤꯡ ꯑꯃꯗꯤ ꯑꯇꯩ ꯃꯤꯑꯣꯏ ꯀꯌꯥꯁꯨ ꯁꯔꯨꯛ ꯌꯥꯈꯤ꯫ ꯄꯟꯖꯥꯕꯇ ꯚꯣꯠ ꯈꯣꯝꯂꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯥꯏꯈꯤꯕꯗ, ꯀꯦꯞꯇꯦꯟ ꯑꯃꯔꯤꯟꯗꯔ ꯁꯤꯡꯍꯒꯤ ꯒꯚꯔꯟꯃꯦꯟꯠꯄꯨ ꯔꯤꯃꯣꯠ ꯀꯟꯇ꯭ꯔꯣꯜꯅ ꯆꯂꯥꯏꯕꯅꯤ ꯍꯥꯏꯖꯤꯟꯗꯨꯅ ꯀꯣꯡꯒ꯭ꯔꯦꯁ ꯃꯁꯥꯅ ꯏꯀꯥꯏꯕ ꯄꯤꯔꯤ꯫ ꯄ꯭ꯔꯤꯌꯥꯡꯀꯥ ꯒꯥꯟꯙꯤ ꯚꯗ꯭ꯔꯥꯅ ꯑꯃꯔꯤꯟꯗꯔ ꯁꯤꯡꯍꯒꯤ ꯒꯚꯔꯟꯃꯦꯟꯠꯄꯨ ꯗꯦꯜꯂꯤꯗꯒꯤ ꯔꯤꯃꯣꯠ ꯀꯟꯇ꯭ꯔꯣꯜ ꯇꯧꯗꯨꯅ ꯆꯂꯥꯏꯈꯤ ꯍꯥꯏꯕ ꯋꯥꯐꯝ ꯑꯗꯨꯒꯤ ꯄꯥꯎꯈꯨꯝ ꯑꯣꯏꯅ ꯄ꯭ꯔꯥꯏꯝ ꯃꯤꯅꯤꯁꯇꯔ ꯃꯣꯗꯤꯅ ꯖꯂꯟꯙꯔꯗ ꯄꯥꯡꯊꯣꯛꯄ ꯔꯦꯂꯤ ꯑꯃꯗ ꯋꯥ ꯉꯥꯡꯕꯗ ꯐꯣꯡꯗꯣꯛꯈꯤꯕꯅꯤ꯫ ꯀꯣꯡꯒ꯭ꯔꯦꯁ ꯂꯤꯗꯔꯁꯤꯡꯅ ꯍꯥꯏꯈꯤꯕꯗ, ꯀꯦꯞꯇꯦꯟ ꯑꯃꯔꯤꯟꯗꯔꯅ ꯃꯈꯣꯏꯅ ꯍꯥꯏꯕꯗꯤ ꯇꯥꯈꯤꯗꯦ, ꯑꯗꯨꯕꯨ ꯁꯦꯟꯇ꯭ꯔꯦꯜ ꯒꯚꯔꯟꯃꯦꯟꯠꯀꯤ ꯋꯥꯗꯤ ꯇꯥꯈꯤ꯫ ꯃꯗꯨꯅ ꯃꯔꯝ ꯑꯣꯏꯗꯨꯅ ꯀꯦꯞꯇꯦꯟꯕꯨ ꯇꯥꯟꯊꯣꯛꯈꯤꯕꯅꯤ ꯍꯥꯏꯔꯤ꯫ ꯄ꯭ꯔꯥꯏꯝ ꯃꯤꯅꯤꯁꯇꯔ ꯃꯣꯗꯤꯅ ꯃꯍꯥꯛꯀꯤ ꯄꯥꯔꯇꯤ ꯀꯦꯝꯄꯦꯟꯒꯤꯗꯃꯛ ꯑꯅꯧꯕ ꯁ꯭ꯂꯣꯒꯥꯟ ꯑꯃ ꯍꯧꯗꯣꯛꯈꯤ, ꯃꯗꯨꯗꯤ "ꯅꯕ ꯄꯟꯖꯥꯕ BJP ꯗꯦ ꯅꯥꯜ, ꯅꯕ ꯄꯟꯖꯥꯕ ꯅꯌꯤ ꯇꯤꯝ ꯗꯦ ꯅꯥꯜ, BJPꯒ ꯂꯣꯏꯅꯕ ꯑꯅꯧꯕ ꯄꯟꯖꯥꯕ, ꯑꯅꯧꯕ ꯇꯤꯝꯒ ꯂꯣꯏꯅꯕ ꯑꯅꯧꯕ ꯄꯟꯖꯥꯕ꯫ ꯁꯦꯀ꯭ꯌꯨꯔꯤꯇꯤ ꯂꯥꯞꯁ ꯑꯣꯏꯕꯗꯒꯤ ꯍꯧꯈꯤꯕ ꯊꯥꯗ ꯄ꯭ꯔꯥꯏꯝ ꯃꯤꯅꯤꯁꯇꯔ ꯃꯣꯗꯤꯅ ꯄꯟꯖꯥꯕꯇ ꯂꯥꯛꯈꯤꯕ ꯃꯇꯝꯗ ꯐ꯭ꯂꯥꯏ ꯑꯣꯚꯔ ꯑꯃꯗ ꯃꯤꯅꯤꯠ 20 ꯂꯣꯝ ꯄꯟꯗꯨꯅ ꯂꯩꯈꯤꯕꯅꯤ꯫ ꯗꯦꯕꯤ ꯀꯥ ꯇꯂꯥꯕꯇ ꯃꯍꯥꯛ ꯆꯪꯍꯟꯈꯤ, ꯑꯗꯨꯕꯨ ꯁꯦꯀ꯭ꯌꯨꯔꯤꯇꯤꯒꯤ ꯋꯥꯐꯝꯗ ꯃꯍꯥꯛꯄꯨ ꯄꯨꯂꯤꯁꯅ ꯆꯠꯍꯟꯈꯤꯗꯦ꯫ ꯃꯁꯤꯅꯤ ꯍꯧꯖꯤꯛ ꯄꯟꯖꯥꯕꯇ ꯑꯣꯏꯔꯤꯕ ꯁꯦꯀ꯭ꯌꯨꯔꯤꯇꯤꯒꯤ ꯐꯤꯕꯝ ꯍꯥꯏꯅ ꯃꯍꯥꯛꯅ ꯐꯣꯡꯗꯣꯛꯈꯤ꯫ ꯂꯩꯄꯥꯛ ꯑꯁꯤꯒꯤ ꯐꯦꯗꯔꯦꯜ ꯁ꯭ꯇ꯭ꯔꯛꯆꯔ ꯉꯥꯛ ꯁꯦꯟꯗꯨꯅ ꯊꯝꯅꯕꯒꯤ ꯋꯥꯐꯝꯗ ꯋꯦꯁ ꯕꯦꯡꯒꯜꯒꯤ ꯆꯤꯐ ꯃꯤꯅꯤꯁꯇꯔ ꯃꯃꯇꯥ ꯕꯦꯅꯔꯖꯤꯅ ꯇꯥꯃꯤꯜ ꯅꯥꯗꯨ ꯑꯃꯁꯨꯡ ꯇꯦꯂꯪꯒꯅꯥꯒꯤ ꯆꯤꯐ ꯃꯤꯅꯤꯁꯇꯔꯁꯤꯡꯒ ꯋꯥ ꯇꯥꯟꯅꯈ꯭ꯔꯦ꯫ ꯈꯟꯅꯕ ꯑꯗꯨꯗ ꯀꯪꯒ꯭ꯔꯦꯁ ꯑꯃꯁꯨꯡ ꯂꯦꯐ ꯄꯥꯔꯇꯤꯕꯨꯗꯤ ꯏꯟꯚꯥꯏꯠ ꯇꯧꯈꯤꯗꯦ ꯍꯥꯏꯈꯤ꯫ ꯑꯣꯄꯣꯖꯤꯁꯟꯅ ꯐꯦꯗꯔꯦꯜ ꯁ꯭ꯇ꯭ꯔꯛꯆꯔ ꯉꯥꯛꯇꯨꯅ ꯊꯝꯒꯅꯤ ꯍꯥꯏꯅꯈꯤ꯫ ꯇꯥꯃꯤꯜ ꯅꯥꯗꯨꯒꯤ ꯆꯤꯐ ꯃꯤꯅꯤꯁꯇꯔ ꯁ꯭ꯇꯥꯂꯤꯟ ꯑꯃꯗꯤ ꯇꯦꯂꯪꯒꯅꯥ ꯆꯤꯐ ꯃꯤꯅꯤꯁꯇꯔ K.C. ꯔꯥꯎꯒ ꯂꯣꯏꯅꯅ ꯐꯣꯟꯗ ꯋꯥꯔꯤ ꯁꯥꯟꯅꯈꯤ꯫ ꯇꯥꯃꯤꯜ ꯅꯥꯗꯨꯗꯗꯤ ꯀꯪꯒ꯭ꯔꯦꯁꯅ DMKꯒ ꯄꯨꯟꯅ ꯒꯚꯔꯟꯃꯦꯟꯠ ꯁꯦꯝꯃꯤꯟꯅꯔꯤꯕꯅꯤ꯫ ꯎꯅꯈꯤꯕ ꯑꯗꯨꯒꯤ ꯃꯇꯨꯡꯗ ꯇꯥꯃꯤꯜ ꯅꯥꯗꯨꯒꯤ ꯆꯤꯐ ꯃꯤꯅꯤꯁꯇꯔ ꯁ꯭ꯇꯥꯂꯤꯟꯅ ꯍꯥꯏꯈꯤꯕꯗ, ꯗꯤꯗꯤ ꯃꯃꯇꯥꯅ ꯐꯣꯟ ꯇꯧꯗꯨꯅ ꯑꯣꯄꯣꯖꯤꯁꯟ CMꯁꯤꯡꯅ ꯂꯩꯄꯥꯛ ꯑꯁꯤꯒꯤ ꯐꯦꯗꯔꯦꯜ ꯁ꯭ꯇ꯭ꯔꯛꯆꯔ ꯀꯥꯏꯍꯟꯗꯅꯕ ꯑꯣꯄꯣꯖꯤꯁꯟ CMꯁꯤꯡꯅ ꯊꯕꯛ ꯆꯪꯁꯤꯟꯅꯕ ꯍꯥꯏꯈꯤ꯫ ꯃꯃꯇꯥ ꯕꯦꯅꯔꯖꯤꯅ ꯍꯥꯏꯈꯤꯕꯗ, ꯏꯪ 2024ꯒꯤ ꯏꯂꯦꯛꯁꯟꯗ ꯃꯣꯗꯤ ꯃꯥꯏꯊꯤꯕ ꯄꯤꯒꯅꯤ, ꯄꯤꯁꯤ ꯍꯥꯏꯔꯕꯗꯤ UPꯒꯨꯝꯕ ꯑꯆꯧꯕ ꯁ꯭ꯇꯦꯠꯁꯤꯡꯅ ꯋꯥꯐꯝ ꯑꯁꯤ ꯂꯨꯝꯅ ꯂꯧꯒꯗꯕꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯆꯤꯐ ꯃꯤꯅꯤꯁꯇꯔ N. ꯕꯤꯔꯦꯟꯒꯤ ꯌꯥꯎꯅ ꯃꯤꯔꯦꯞ ꯀꯌꯥꯒꯤ ꯐꯤꯔꯥꯜ ꯆꯤꯡꯈꯠꯄꯒꯤ ꯊꯧꯔꯝ ꯄꯥꯡꯊꯣꯛꯅꯈ꯭ꯔꯦ꯫ ꯍꯧꯈꯤꯕ ꯄꯨꯡ 24ꯗ ꯃꯅꯤꯄꯨꯔꯗ ꯃꯤꯑꯣꯏ 92 ꯄꯣꯖꯤꯇꯤꯚ ꯑꯣꯏꯈꯤ, ꯑꯃ ꯂꯩꯈꯤꯗ꯭ꯔꯦ꯫ ꯂꯣꯏꯅꯅ ꯄ꯭ꯔꯥꯏꯝ ꯃꯤꯅꯤꯁꯇꯔ ꯃꯣꯗꯤꯅ ꯄꯟꯖꯥꯕꯇ ꯚꯣꯠ ꯈꯣꯝꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝꯕꯨ ꯑꯃꯨꯛꯀ ꯍꯟꯅ ꯈꯨꯔꯨꯝꯖꯔꯤ꯫